ꯅꯍꯥ ꯅꯣꯡ ꯃꯔꯩꯕꯥꯛꯀꯤꯗꯃꯛꯇ, ꯏꯔꯩꯕꯥꯛꯀꯤꯗꯃꯛꯇ ꯊꯋꯥꯏꯅ ꯄꯣꯟꯊꯥ ꯑꯣꯏꯈ꯭ꯔꯕ, ꯂꯥꯏ ꯑꯣꯏꯈ꯭ꯔꯕ ꯑꯊꯧꯕꯁꯤꯡꯒꯤ ꯊꯋꯥꯏ ꯃꯤꯔꯦꯟꯒꯤ ꯃꯐꯝꯗ ꯉꯝꯖꯕ ꯂꯥꯡꯕꯟ ꯍꯩꯁꯣꯏ ꯀꯠꯆꯕꯒꯤ ꯊꯧꯔꯝ ꯄꯥꯡꯖꯒꯦ ꯊꯧꯔꯥꯡꯖꯔꯤꯕꯁꯦ ꯂꯪꯖꯕ ꯆꯥꯝꯃ ꯆꯥꯝꯃ ꯀꯣꯛꯄꯤꯗꯨꯅ ꯏꯃꯥꯅ ꯊꯧꯖꯥꯟꯕꯤꯌꯨ ꯍꯥꯏꯖꯕꯒꯤꯗꯃꯛꯇ ꯉꯝꯖꯕ ꯍꯩ ꯇꯪꯒꯥ ꯑꯃ, ꯂꯩ ꯇꯪꯒꯥ ꯑꯃ, ꯃꯩꯔꯥ ꯃꯅꯝꯒ ꯂꯣꯏꯅꯅ ꯀꯠꯆꯔꯤꯕꯁꯦ ꯂꯠꯅꯕ ꯂꯩꯇꯅ ꯂꯧꯁꯤꯟꯕꯤꯌꯨꯀꯣ ꯏꯃꯥ꯫ ꯁꯅꯥ ꯈꯨꯌꯥ ꯈꯥꯗ ꯈꯨꯕꯥꯡ ꯆꯪꯖꯧ 10 ꯂꯣꯟꯅꯗꯨꯅ ꯏꯗꯨ ꯀꯥꯏꯅ ꯂꯤꯁꯤꯡꯅ ꯄꯨꯛꯅꯤꯡꯒꯤ ꯆꯤꯛ ꯐꯪꯅ ꯈꯨꯔꯨꯝꯖꯔꯤ꯫ ꯈꯨꯔꯨꯝ꯫ ꯊꯣꯡꯅꯥꯡ ꯃꯣꯡꯕ ꯖꯨꯝꯗꯥꯡ ꯁꯥꯡ ꯂꯝꯕꯣ ꯏꯃꯥ ꯍꯜꯂꯣ꯫ ꯂꯝ ꯃꯅꯦꯝꯄꯣꯛ ꯑꯅꯤ ꯊꯣꯛ, ꯇꯨ ꯃꯅꯤꯄꯨ ꯑꯍꯨꯝ ꯊꯣꯛ꯫ ꯏꯃꯨꯔꯣꯟ ꯇꯔꯨꯛꯃꯛꯄꯨ ꯃꯥꯏꯊꯥ ꯑꯣꯏꯔꯤꯕ, ꯏꯉꯧꯔꯣꯟ ꯄꯨꯔꯣꯟ ꯃꯉꯥꯕꯨ ꯐꯩꯖꯨꯞ ꯑꯣꯏꯔꯤꯕ, ꯏꯈꯥꯕꯤ ꯏꯔꯥꯝꯕꯤ, ꯏꯈꯥ ꯏꯃꯟꯕꯨ ꯇꯥꯏꯔꯕꯅꯦ꯫ ꯑꯄꯣꯛ ꯆꯅꯨ, ꯈꯃꯣꯏ ꯌꯥꯡꯑꯣꯏꯕꯤ, ꯇꯝꯄꯥꯛ ꯂꯩꯁꯨꯞ ꯂꯩꯁꯣꯏ ꯌꯥꯝꯕꯤ ꯑꯣꯏ ꯏꯃꯥ ꯏꯕꯦꯝꯃ ꯏꯔꯥꯏ ꯂꯩꯃ꯫ ꯏꯈꯩꯔꯦꯜ ꯅꯥꯃꯨꯡꯕꯤ, ꯏꯈꯩꯔꯦꯜ ꯅꯥꯃꯨꯡꯕ꯫ ꯀꯣꯔꯣꯡ ꯅꯣꯡꯊꯧꯔꯣꯜ ꯇꯔꯦꯠꯇꯒꯤꯁꯨ ꯀꯨꯝꯂꯛꯂꯣ, ꯃꯥꯂꯦꯝ ꯂꯩꯈꯥꯔꯣꯜ ꯇꯔꯦꯠꯇꯒꯤꯁꯨ ꯀꯥꯕꯤꯔꯛꯂꯣ꯫ ꯅꯁꯨ ꯏꯕꯨꯡꯉꯣ, ꯋꯥꯏꯈꯣꯝꯆꯥ ꯑꯃꯨꯆꯧ ꯀꯧꯕ ꯃꯉꯥꯡꯆꯥꯅ ꯁꯂꯥꯏ ꯇꯔꯦꯠꯀꯤ ꯃꯍꯨꯠ ꯃꯔꯦꯡ, ꯃꯄꯥꯔꯤ ꯃꯃꯣꯝꯁꯤꯡꯒꯤ ꯃꯍꯨꯠ ꯃꯔꯦꯡ ꯁꯤꯟꯖꯔꯦ ꯍꯥꯏꯔꯒ ꯉꯁꯤ ꯀꯣꯔꯧ ꯅꯣꯡ ꯌꯥꯏꯐꯔꯕ, ꯊꯕꯤꯅ ꯆꯦꯡꯖꯦꯟꯗꯕ, ꯊꯕꯥꯅ ꯂꯥꯅꯪꯗꯕ ꯅꯣꯡꯖꯥ ꯑꯁꯤꯗ ꯅꯍꯥ ꯅꯣꯡ ꯏꯔꯩꯕꯥꯛꯀꯤꯗꯃꯛꯇ ꯊꯋꯥꯏꯅ ꯄꯣꯟꯊꯥ ꯑꯣꯏꯈ꯭ꯔꯕ ꯑꯊꯧꯕꯁꯤꯡꯒꯤ ꯃꯤꯔꯦꯟ, ꯊꯋꯥꯏ ꯃꯤꯔꯦꯟꯒꯤ ꯃꯐꯝꯗ ꯂꯥꯡꯕꯟ ꯍꯩꯁꯣꯏ ꯀꯠꯄꯒꯤ ꯊꯧꯔꯝ ꯄꯥꯡꯖꯒꯦ ꯍꯥꯏꯕꯒꯤꯗꯃꯛ ꯌꯦꯛꯅꯕ ꯈꯤꯕꯤꯛꯄꯨ ꯂꯥꯛ, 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 ꯃꯤꯔꯦꯟ ꯄꯥꯟꯀꯥ ꯁꯤꯋꯥꯏꯔꯦꯟ ꯇꯣꯡ ꯄꯨꯟꯁꯤ ꯅꯨꯡꯁꯥꯡꯅ ꯍꯥꯏ ꯍꯩ ꯂꯧ ꯍꯩꯅ ꯄꯥꯟꯖꯔꯒꯦ ꯍꯥꯏꯕꯒꯤ ꯀꯣꯔꯧ ꯅꯣꯡꯂꯨꯝꯄꯥꯟ ꯑꯉꯧꯕꯅ ꯂꯨꯄꯥ ꯀꯣꯟꯒ ꯆꯟ, ꯃꯥꯂꯦꯝ ꯂꯩꯁꯅꯥ ꯑꯉꯥꯡꯕꯅ ꯁꯅꯥꯖꯥꯏꯒ ꯆꯜꯂꯕꯅꯤ꯫ ꯍꯦ ꯁꯤꯗꯕ! ꯍꯥꯛꯇꯣꯔꯣ꯫ ꯂꯪꯖꯜꯂꯣ꯫ ꯍꯧ ꯐꯔꯣ! ꯍꯧ ꯐꯔꯣ, ꯍꯧ ꯐꯔꯣ꯫ ꯈꯨꯔꯨꯝꯃꯨ꯫ ꯅꯨꯃꯤꯠ ꯎꯏꯁꯜꯂꯣ꯫ ꯍꯦ ꯀꯣꯔꯧ ꯑꯌꯦꯡꯕ ꯋꯥꯡꯕꯜ ꯑꯉꯥꯏꯕ ꯅꯨꯃꯤꯠ ꯀꯧꯕ ꯂꯥꯏꯅꯤꯡꯊꯧ ꯅꯣꯡꯄꯣꯛ ꯃꯋꯥꯏꯗ ꯋꯥꯏꯔꯪ ꯂꯝꯍꯥꯡ ꯑꯇꯥꯝꯕ ꯁꯅꯥꯖꯤꯡ ꯃꯇꯣꯟ ꯄꯣꯛꯇ ꯃꯆꯦꯠ ꯀꯥꯏꯔꯩ ꯊꯣꯡ ꯃꯔꯛꯇ ꯆꯤꯡꯈꯩ ꯈꯣꯡꯇꯤꯡ ꯂꯩꯅ ꯍꯨꯜꯂꯒ ꯃꯥꯂꯦꯝ ꯈꯤꯡ ꯈꯤꯡ ꯊꯦꯡꯒꯥꯏꯔꯛꯄꯗ ꯃꯉꯥꯡ ꯍꯥꯏꯅ ꯃꯤꯡꯍꯨꯟꯕ ꯃꯥꯂꯦꯝ ꯂꯥꯡꯖꯈꯩ ꯌꯣꯏ ꯃꯌꯥꯏ ꯇꯥꯎꯗꯟꯕ ꯑꯣꯏꯗꯨꯅ ꯂꯨꯋꯥꯏ ꯂꯨꯔꯦꯟ ꯊꯛꯇ ꯊꯣꯛꯂꯒ ꯂꯨꯋꯥꯡ ꯍꯥꯏꯅ ꯃꯤꯍꯨꯟꯕ ꯌꯨꯝꯖꯤ ꯀꯥꯔꯟ ꯂꯥꯟꯅ ꯅꯣꯡꯆꯨꯞ ꯂꯝꯍꯥꯡ ꯑꯇꯥꯝꯕꯗ ꯏꯝꯖꯪ ꯇꯝꯕꯨ ꯇꯝꯂꯕꯗ ꯈꯨꯃꯟ ꯍꯥꯏꯅ ꯃꯤꯍꯨꯟꯕ ꯑꯃꯝ ꯑꯉꯥꯜ ꯈꯥꯏꯔꯤꯕ ꯑꯁꯤ ꯀꯁꯥ ꯂꯦꯞꯂꯤꯕ ꯁꯦꯡꯒꯣꯏꯔꯦꯟ ꯑꯄꯥꯟꯕ ꯅꯨꯃꯤꯠ ꯁꯅꯥ ꯈꯣꯃꯗꯣꯟ ꯑꯇꯣꯟꯕ ꯅꯀꯥꯏꯐꯝꯗ ꯅꯆꯥ ꯅꯁꯨ ꯑꯣꯏꯖꯕ ꯋꯥꯏꯈꯣꯝ ꯁꯥꯒꯩꯗ ꯄꯣꯛꯆꯕ ꯑꯃꯨꯆꯧ ꯀꯧꯕ ꯃꯉꯥꯡꯆꯥꯅ ꯁꯂꯥꯏ ꯇꯔꯦꯠꯀꯤ ꯃꯄꯥꯔꯤ ꯃꯃꯣꯝꯁꯤꯡ ꯄꯨꯝꯅꯃꯛꯀꯤ ꯃꯍꯨꯠ ꯃꯔꯦꯡ ꯁꯤꯟꯖꯔꯦ ꯍꯥꯏꯔꯒ ꯉꯁꯤ ꯀꯣꯔꯧ ꯅꯣꯡ ꯌꯥꯏꯐꯔꯕ ꯊꯕꯤꯅ ꯆꯦꯡꯒꯦꯟꯗꯕ ꯊꯕꯥꯅ ꯂꯥꯅꯪꯗꯕ ꯂꯥꯡꯕꯟ ꯊꯥꯒꯤ 38ꯕ ꯌꯨꯝꯁꯀꯩꯁ ꯅꯨꯃꯤꯠꯀꯤ ꯂꯨꯋꯥꯡ ꯄꯨꯡꯐꯝ ꯑꯁꯤꯗ ꯅꯍꯥ ꯅꯣꯡ ꯏꯔꯩꯕꯥꯛꯀꯤꯗꯃꯛꯇ ꯊꯋꯥꯏꯅ ꯄꯣꯟꯊꯥ ꯑꯣꯏꯈ꯭ꯔꯕ, ꯂꯩꯈꯤꯗ꯭ꯔꯕ ꯑꯗꯨꯒꯨꯝꯂꯕ ꯑꯊꯧꯕꯁꯤꯡꯒꯤ ꯊꯋꯥꯏ ꯃꯤꯔꯦꯟꯒꯤ ꯃꯐꯝꯗ ꯉꯝꯖꯕ ꯂꯥꯡꯕꯟ ꯍꯩꯁꯣꯏ ꯀꯠꯆꯒꯦ ꯊꯧꯔꯥꯡꯖꯔꯤꯕꯁꯤ ꯂꯠꯅꯕ ꯂꯩꯇꯅ ꯂꯧꯁꯤꯟꯕꯤꯗꯨꯅ, ꯂꯥꯏꯅꯤꯡꯊꯧꯅ ꯊꯧꯖꯥꯟꯕꯤꯗꯨꯅ, ꯊꯋꯥꯏ ꯃꯤꯔꯦꯟꯁꯤꯡ ꯑꯗꯨꯅ ꯂꯥꯏꯔꯝꯂꯦꯟꯗ ꯏꯪꯅ ꯆꯤꯛꯅ ꯂꯩꯗꯨꯅ ꯑꯅꯧꯕ ꯃꯄꯣꯛ ꯂꯥꯡꯑꯣꯟ ꯑꯃ ꯂꯥꯛꯄ ꯃꯇꯝꯗ ꯅꯨꯡꯉꯥꯏꯕ ꯌꯥꯏꯐꯕ ꯃꯄꯣꯛ ꯑꯃꯗ ꯂꯦꯞꯅꯃꯛ ꯇꯤꯜꯍꯟꯕꯤꯌꯨ ꯍꯥꯏꯖꯕꯒꯤꯗꯃꯛꯇ ꯏꯕꯨꯡꯉꯣ ꯅꯍꯥꯛꯀꯤ ꯊꯧꯖꯥꯟꯗꯒꯤ ꯂꯥꯏꯕꯛ ꯊꯤꯈ꯭ꯔꯕ ꯊꯤꯈ꯭ꯔꯕꯤ ꯊꯋꯥꯏ ꯃꯤꯔꯦꯟꯁꯤꯡꯗꯨꯕꯨ ꯂꯩꯔꯝꯂꯦꯟꯗ ꯌꯧꯍꯟꯕꯤꯗꯨꯅ ꯏꯪꯅ ꯆꯤꯛꯅ ꯄꯥꯜꯍꯟꯕꯤꯌꯨ꯫ ꯃꯊꯪ ꯃꯄꯣꯛ ꯂꯥꯛꯄꯗ ꯑꯐꯕ ꯃꯄꯣꯛ ꯑꯃꯗ ꯄꯣꯛꯍꯟꯕꯤꯌꯨ ꯍꯥꯏꯔꯗꯨꯅ ꯈꯨꯕꯥꯡ ꯆꯥꯡꯖꯧ 10 ꯂꯣꯟꯅꯗꯨꯅ ꯏꯗꯨ ꯀꯥꯏꯅ ꯂꯤꯁꯤꯡꯅ ꯄꯨꯛꯅꯤꯡ ꯏꯆꯤꯛ ꯐꯪꯅ ꯈꯨꯔꯨꯝꯖꯔꯤ꯫ ꯑꯝꯇ ꯈꯨꯔꯨꯝꯃꯨ꯫ ꯃꯌꯥꯝ ꯄꯨꯝꯅꯃꯛꯁꯨ ꯑꯃꯨꯛꯇꯪ ꯈꯨꯔꯨꯝꯕꯤꯔꯣ꯫ ꯁꯤꯒꯤ ꯃꯈꯥ ꯇꯥꯔꯛꯄꯗꯗꯤ ꯅꯪ ꯑꯗꯨꯝ ꯈꯨꯔꯨꯝꯃꯨ꯫ ꯑꯃꯨꯛꯀ ꯍꯧꯒꯠꯂꯣ꯫ ꯑꯃꯨꯛꯀ ꯂꯩꯌꯨ꯫ ꯏꯍꯤꯔꯦꯟ ꯊꯥ ꯁꯣꯟꯅ ꯌꯦꯡꯉꯨ꯫ ꯏꯍꯤꯔꯦꯟ ꯊꯥꯖ ꯃꯥꯏꯉꯧꯕ, ꯀꯨꯝꯅꯧꯕ, ꯂꯣꯏꯗꯥ ꯃꯤꯍꯨꯜ ꯇꯝꯅꯕꯕꯨ ꯊꯥꯅꯤꯡꯊꯧ ꯄꯥꯈꯪꯕ ꯃꯤꯡꯊꯣꯟꯕ, ꯀꯣꯏꯔꯧ ꯅꯥꯔꯜ ꯁꯥꯝꯈꯤꯕꯕꯨ ꯈꯣꯃꯗꯣꯜ ꯃꯍꯨꯠ ꯃꯔꯦꯡ ꯁꯤꯟꯅ ꯊꯧꯒꯥꯏꯔꯛꯄ, ꯏꯔꯥꯠ ꯆꯥꯃꯁꯨ ꯂꯥꯏꯊꯧ ꯆꯥꯃꯁꯨ ꯅꯪꯒꯤ ꯊꯕꯥꯟꯇꯕꯨ ꯉꯥꯏꯅꯕ ꯊꯥꯅꯤꯡꯊꯧ, ꯅꯀꯥꯏꯐꯝꯗ ꯋꯥꯏꯈꯣꯝꯆꯥ ꯑꯃꯨꯆꯧ ꯃꯉꯥꯡꯆꯥ ꯀꯧꯕꯅ ꯁꯂꯥꯏ ꯇꯔꯦꯠꯀꯤ ꯃꯄꯥꯔꯤ ꯃꯃꯣꯝꯁꯤꯡ ꯄꯨꯝꯅꯃꯛꯀꯤ ꯃꯍꯨꯠ ꯃꯔꯦꯡ ꯁꯤꯟꯖꯔꯦ ꯍꯥꯏꯔꯒ ꯉꯁꯤ ꯀꯣꯔꯧ ꯅꯣꯡ ꯌꯥꯏꯐꯔꯕ ꯂꯥꯡꯕꯟ ꯊꯥꯒꯤ 38ꯕ ꯌꯨꯝꯁꯀꯩꯁ ꯅꯨꯃꯤꯠꯀꯤ ꯂꯨꯋꯥꯡ ꯄꯨꯡꯐꯝ ꯑꯁꯤꯗ ꯂꯥꯡꯕꯟ ꯍꯩꯆꯣꯏ ꯄꯥꯟ ꯀꯠꯆꯔꯤꯕꯁꯦ ꯂꯠꯅꯕ ꯂꯩꯇꯅ ꯂꯧꯁꯤꯟꯕꯤꯌꯨꯀꯣ꯫ ꯃꯔꯥꯏꯕꯛ ꯊꯤꯅ ꯇꯝꯈ꯭ꯔꯕ, ꯂꯩꯈꯤꯗ꯭ꯔꯕ ꯊꯋꯥꯏ ꯃꯤꯔꯦꯟꯁꯤꯡꯗꯨꯒꯤ ꯃꯐꯝꯗ ꯍꯩꯃꯟ ꯂꯩꯃꯟ ꯑꯣꯏꯅ ꯌꯧꯍꯟꯕꯤꯌꯨ ꯍꯥꯏꯔꯗꯨꯅ ꯈꯨꯕꯥꯡ ꯆꯥꯡꯌꯧ 10 ꯂꯣꯟꯅꯗꯨꯅ ꯏꯇꯨ ꯀꯥꯏꯅ ꯂꯤꯁꯤꯡꯅ ꯄꯨꯛꯅꯤꯡꯒꯤ ꯆꯤꯛ ꯐꯪꯅ ꯈꯨꯔꯨꯝꯖꯔꯤ꯫ ꯑꯝꯇꯪꯒ ꯈꯨꯔꯨꯝ꯫ ꯌꯥꯔꯦ꯫ ꯑꯃꯨꯛꯀ ꯂꯩ꯫ ꯍꯦ ꯅꯣꯡꯗꯣꯜ ꯂꯥꯡꯕꯨꯝ ꯑꯣꯏꯔꯤꯕ, ꯅꯣꯡꯈꯣꯡ ꯍꯥꯏꯅꯁꯨ ꯀꯧꯔꯤꯕ, ꯊꯋꯥꯏ ꯃꯤꯆꯥꯛ ꯍꯥꯏꯅ ꯀꯧꯔꯤꯕ, ꯅꯃꯤꯡ ꯃꯤꯡꯊꯣꯟꯗꯤ ꯁꯖꯤꯛ ꯑꯍꯟ ꯊꯕꯥ ꯖꯥꯏꯊꯪꯂꯦꯟ ꯈꯣꯡꯖꯧ ꯅꯨꯕꯤ ꯂꯨꯂꯨꯛꯄꯤ ꯁꯆꯨꯡ ꯇꯦꯜꯍꯩꯕ ꯂꯤꯛꯊꯥꯂꯦꯟ ꯆꯤꯡ ꯆꯔꯣꯏ ꯆꯨꯡꯁꯦꯟ ꯅꯨꯕꯤ ꯅꯣꯡꯊꯧ ꯅꯀꯥ ꯅꯣꯡꯊꯧ ꯇꯨꯔꯦꯜ ꯅꯣꯡꯊꯧ ꯁꯥꯃꯨ, ꯁꯥꯃꯨ ꯄꯤꯁꯥ ꯎꯐꯣꯡꯉꯥꯡ ꯃꯣꯡꯀꯥ ꯁꯂꯪꯀꯥ ꯂꯨꯋꯥꯡ ꯁꯂꯪꯀꯥ ꯅꯥꯟꯄꯤ ꯁꯟꯀꯣꯟ ꯑꯣꯛꯄꯨꯔꯣꯏ ꯇꯥꯍꯨꯏꯔꯦꯡ ꯇꯣꯡꯖꯦꯡ ꯅꯨꯕꯤ ꯊꯌꯥꯏ ꯊꯥꯇꯣꯟ ꯅꯣꯡꯊꯧ ꯃꯅꯤ ꯃꯃꯧ ꯀꯣꯏꯔꯧꯅꯨ ꯅꯣꯡꯀꯥ ꯌꯦꯡꯈꯥꯕ ꯂꯤꯇꯦꯡ ꯁꯤꯜꯄꯤ ꯂꯩꯃ ꯌꯥꯋꯥ ꯄꯨꯔꯦꯡ ꯍꯥꯏꯅ ꯅꯊꯧ ꯅꯉꯝ ꯄꯨꯔꯤꯕ ꯊꯋꯥꯏ ꯄꯤ ꯃꯂꯤꯛ ꯅꯤꯡꯊꯧ ꯁꯤꯗꯕ ꯊꯋꯥꯏ ꯃꯤꯆꯥꯛ ꯆꯌꯣꯝ ꯇꯔꯦꯠꯃꯛꯑꯣ, ꯅꯈꯣꯏ ꯄꯨꯝꯅꯃꯛꯀꯤ ꯃꯐꯝꯗ ꯉꯁꯤ ꯀꯣꯔꯧ ꯅꯣꯡ ꯌꯥꯏꯐꯔꯕ ꯊꯕꯤꯅ ꯆꯤꯡꯒꯦꯟꯗꯕ ꯊꯕꯥꯟ ꯃꯥꯅꯪꯗꯕ ꯂꯥꯡꯕꯟ ꯊꯥꯒꯤ 30ꯅꯤ ꯄꯥꯟꯕ ꯌꯨꯝꯁꯀꯩꯁ ꯅꯨꯃꯤꯠꯀꯤ ꯂꯨꯋꯥꯡ ꯄꯨꯡꯐꯝ ꯑꯁꯤꯗ ꯆꯂꯥꯏ ꯇꯔꯦꯠꯀꯤ ꯃꯍꯨꯠ ꯃꯔꯦꯡ ꯁꯤꯟꯖꯔꯦ ꯍꯥꯏꯔꯒ ꯋꯥꯏꯈꯣꯝꯆꯥ ꯑꯃꯨꯆꯧ ꯀꯧꯕ ꯃꯉꯥꯡꯆꯥꯅ ꯂꯥꯡꯕꯟ ꯍꯩꯁꯣꯏ ꯏꯄꯥꯟ ꯀꯠꯆꯔꯤꯕꯁꯦ ꯂꯠꯅꯕ ꯂꯩꯇꯅ ꯂꯧꯁꯤꯟꯕꯤꯌꯨꯀꯣ꯫ ꯂꯩꯈꯤꯗ꯭ꯔꯕ ꯃꯔꯩꯕꯥꯛꯀꯤꯗꯃꯛꯇ ꯊꯋꯥꯏꯅ ꯄꯣꯟꯊꯥ ꯑꯣꯏꯈ꯭ꯔꯕ, ꯂꯥꯏ ꯑꯣꯏꯈ꯭ꯔꯕ ꯑꯍꯜ ꯂꯃꯟꯁꯤꯡ, ꯑꯊꯧꯕꯁꯤꯡꯒꯤ ꯃꯐꯝꯗ ꯍꯩꯅꯝ ꯂꯩꯅꯝ ꯑꯣꯏꯅ ꯐꯪꯍꯟꯕꯤꯗꯨꯅ ꯊꯋꯥꯏ ꯃꯤꯔꯦꯟꯅꯆꯤꯡꯕ ꯈꯨꯗꯤꯡꯃꯛꯀꯤ ꯃꯐꯝꯗꯁꯨ ꯍꯩꯁꯣꯏ ꯏꯄꯥꯟ ꯀꯠꯆꯔꯤꯕꯁꯦ ꯍꯩꯅꯝ ꯂꯩꯅꯝ ꯐꯪꯍꯟꯕꯤꯌꯨ ꯍꯥꯏꯔꯗꯨꯅ ꯈꯨꯕꯥꯡ ꯆꯥꯡꯌꯧ 10 ꯂꯣꯟꯅꯗꯨꯅ ꯏꯗꯨ ꯀꯥꯏꯅ ꯂꯤꯁꯤꯡꯅ ꯄꯨꯛꯅꯤꯡꯒꯤ ꯆꯤꯛ ꯐꯪꯅ ꯈꯨꯔꯨꯝꯖꯔꯤ꯫ ꯑꯝꯇ ꯈꯨꯔꯨꯝ꯫ ꯀꯌꯥꯝ ꯂꯨꯏ ꯁꯤꯕꯣ? ꯑꯩ ꯑꯗꯨꯝ ꯆꯥꯎꯕ꯭ꯔꯥ ꯍꯥꯏꯕꯅꯤꯗ꯫ ꯀꯥꯏꯗ? ꯑꯣ, ꯇꯨꯄꯤꯗꯣ ꯂꯧꯊꯣꯛꯎꯗꯅ, ꯇꯨꯄꯤꯗꯨꯗꯤ꯫ ꯇꯨꯄꯤꯗꯣ꯫ ꯂꯦꯡꯉꯣꯟꯅꯕꯤ ꯄꯥꯠ ꯍꯥꯏꯔꯤꯕ ꯈꯣꯏꯔꯦꯟꯗ ꯂꯩꯔꯤꯕꯁꯤ, ꯀꯁꯥꯔꯒꯤ ꯈꯣꯏꯔꯦꯟꯗ ꯂꯩꯔꯤꯕꯁꯤ ꯑꯌꯥꯝꯕꯅ ꯄꯥꯠ ꯉꯥꯛꯇꯅꯤ꯫ ꯆꯨꯝꯅꯒꯤ ꯄꯥꯠ ꯑꯃꯈꯛꯇꯪ ꯅꯠꯇꯦ꯫ ꯑꯩꯈꯣꯏ ꯅꯤꯡꯊꯧꯁꯤꯡꯅ ꯁꯤꯠꯂꯝꯕꯁꯤ ꯑꯩꯈꯣꯏꯒꯤ ꯐꯤꯁꯥꯔꯤꯒꯨꯝꯕ ꯃꯆꯥ ꯑꯃꯅꯤ꯫ ꯆꯥꯎꯗꯤ ꯆꯥꯎꯔꯦ ꯍꯥꯏꯇꯥꯔꯦ, ꯁꯤꯠꯄꯗ ꯌꯥꯝꯅ ꯋꯥꯕ ꯑꯗꯨꯒꯨꯝꯕ꯫ ꯑꯁꯤ ꯂꯩꯔꯤꯕꯁꯤꯡꯁꯤ, ꯑꯗꯨꯒꯤ ꯃꯅꯥꯛꯇ ꯂꯩꯔꯤꯕ, ꯍꯥꯏꯔꯤꯕ ꯂꯦꯡꯉꯣꯟꯗꯕꯤ ꯃꯅꯥꯛꯇ ꯂꯩꯔꯤꯕ ꯄꯥꯠꯁꯤ ꯃꯥꯒꯤ ꯃꯥꯒꯤ ꯂꯝ ꯂꯝꯁꯦ ꯀꯣꯟꯁꯤꯜꯂꯒ ꯀꯣꯟꯁꯤꯜꯂꯒ, ꯀꯣꯏꯁꯤꯜꯂ ꯀꯣꯏꯁꯤꯜꯂꯒ ꯏꯟꯅ ꯂꯩꯔꯤꯕꯁꯤꯅꯤ꯫ ꯑꯁꯤ ꯑꯩꯅ ꯎꯠꯆꯔꯤꯕꯁꯤ ꯈꯥꯏꯕꯣꯝꯇꯅꯤ꯫ ꯑꯁꯣꯝ ꯁꯥꯏꯠꯇꯁꯨ ꯂꯩꯔꯤ, ꯑꯗꯒꯤ ꯑꯁꯣꯝ ꯍꯧꯒꯠꯂꯛꯄꯗꯁꯨ ꯂꯩꯔꯤ꯫ ꯑꯗꯨꯒꯤ ꯍꯧꯒꯠꯂꯛꯑꯒ ꯑꯩꯈꯣꯏꯁꯦ ꯆꯤꯡ ꯂꯝꯕꯤ ꯃꯆꯥ ꯑꯃꯗ ꯆꯪꯉꯛꯄꯅꯤ꯫ ꯆꯪꯉꯛꯑꯒ ꯑꯃꯨꯛ ꯁꯤꯒꯤ ꯃꯄꯥꯛꯁꯦ ꯂꯩꯔꯝꯃꯅꯤ꯫ ꯑꯗꯣ ꯁꯤꯒꯤ ꯃꯄꯥꯛꯁꯦ ꯂꯩꯔꯒ ꯑꯁꯣꯝ ꯁꯥꯏꯠꯇꯅꯤ ꯂꯦꯡꯉꯣꯟꯗꯕꯤ ꯄꯥꯠ ꯂꯩꯔꯤꯁꯤꯅ꯫ ꯁꯤꯅ ꯑꯩꯈꯣꯏ ꯇꯤꯝꯅꯤ꯫ ꯑꯩ ꯎꯠꯂꯛꯀꯅꯨ, ꯑꯩ ꯀꯤꯕꯩ ꯃꯁꯛꯁꯦ꯫ ꯃꯌꯥꯝꯁꯦ, ꯑꯩꯈꯣꯏꯁꯦ ꯉꯁꯤꯁꯦ ꯂꯦꯡꯉꯣꯟꯗꯕꯤ ꯄꯥꯠ ꯂꯥꯛꯄꯁꯦ ꯂꯝꯕꯤꯁꯦ ꯊꯨꯝꯖꯤꯜꯂꯝꯗꯅ ꯑꯩꯈꯣꯏ ꯍꯤꯁꯦ ꯂꯥꯜꯂ ꯂꯥꯜꯂ ꯆꯠꯄꯅꯤ꯫ ꯍꯤ ꯃꯊꯪ ꯁꯣꯝꯗ ꯑꯃ ꯆꯠꯈ꯭ꯔꯦ, ꯑꯥꯗ ꯑꯃ ꯆꯠꯈ꯭ꯔꯦ꯫ ꯑꯩꯈꯣꯏꯁꯦ ꯃꯤꯁꯦ ꯃꯉꯥ ꯇꯔꯨꯛ, ꯃꯉꯥ ꯇꯔꯨꯛ ꯇꯧꯔ ꯂꯥꯟꯕꯅꯤ꯫ ꯃꯤ 40-50ꯃꯨꯛ ꯆꯠꯈ꯭ꯔꯦ꯫ ꯑꯁ, ꯂꯩꯍꯧꯔꯤ, ꯈꯔ ꯃꯌꯥꯝ ꯑꯃ ꯂꯩꯍꯧꯔꯤ꯫ ꯂꯦꯡꯉꯣꯟꯗꯕꯤ ꯄꯥꯠꯁꯤ ꯑꯩꯈꯣꯏ ꯄꯨꯝꯅꯃꯛꯅ ꯃꯐꯝ ꯑꯁꯤꯗ, ꯃꯐꯝ ꯑꯁꯤꯒꯤ ꯄꯨꯋꯥꯔꯤꯒꯤ ꯁꯥꯒꯣꯟꯅꯔꯛꯄ ꯑꯗꯨꯒꯨꯝꯕ ꯃꯐꯝ ꯑꯁꯤ ꯑꯩꯈꯣꯏ ꯄꯨꯝꯅꯃꯛꯅ ꯈꯪꯃꯤꯟꯅꯁꯤ, ꯊꯤꯖꯤꯟꯃꯤꯟꯅꯁꯤ ꯍꯥꯏꯕ ꯋꯥꯐꯝꯁꯤ ꯑꯩ ꯃꯌꯥꯝ ꯄꯨꯝꯅꯃꯛꯇ ꯍꯥꯏꯖꯔꯒ ꯉꯁꯤꯒꯤ ꯊꯧꯔꯝ ꯑꯁꯤꯒ ꯃꯔꯤ ꯂꯩꯅꯅ ꯁꯦꯝꯖꯕ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝ ꯄꯨꯝꯅꯃꯛꯄꯨ ꯈꯨꯔꯨꯝꯖꯔꯤ꯫